ꯄꯟꯅꯤꯡꯕ ꯋꯥꯐꯝ ꯑꯃꯇꯪꯗꯤ, ꯉꯁꯤꯒꯤ ꯇꯧꯔꯤꯕ ꯊꯧꯔꯝ ꯑꯁꯦ ꯑꯩꯍꯥꯛ ꯌꯥꯝꯅ ꯅꯨꯡꯉꯥꯏꯖꯩ ꯉꯁꯤ ꯁꯔꯨꯛꯁꯦ ꯌꯥꯕꯗ꯫ ꯃꯔꯝꯗꯤ ꯈ꯭ꯔꯤꯁꯇꯀꯨꯝ 1978ꯒꯤ ꯐꯦꯕ꯭ꯔꯨꯋꯥꯔꯤꯒꯤ ꯇꯥꯡ 8ꯗ ꯃꯅꯤꯄꯨꯔꯤ ꯁ꯭ꯇꯨꯗꯦꯟꯠꯁ ꯌꯨꯅꯤꯌꯟ ꯁꯤꯜꯆꯔ ꯍꯥꯏꯗꯨꯅ ꯑꯩꯈꯣꯏꯒꯤ ꯃꯅꯤꯄꯨꯔꯤ ꯕꯣꯏꯁ ꯍꯣꯁꯇꯦꯜ, ꯃꯅꯤꯄꯨꯔꯤ ꯕꯦꯅꯤꯐꯨꯂꯦꯟꯠ ꯁꯣꯁꯥꯏꯇꯤꯅ ꯂꯤꯡꯈꯠꯄ ꯑꯗꯨꯒꯨꯝꯂꯕ ꯍꯣꯁꯇꯦꯜ ꯑꯗꯨꯒꯤ ꯂꯝꯄꯥꯛꯇ ꯅꯨꯡꯊꯤꯟ ꯄꯨꯡ 12:30, ꯄꯨꯡ 1 ꯇꯥꯔꯒ ꯃꯗꯨꯒꯤ ꯃꯇꯝꯗꯨꯗ ꯂꯤꯡꯈꯠꯈꯤꯕ, ꯆꯥꯔ ꯍꯨꯟꯈꯤꯕ ꯑꯗꯨꯒꯨꯝꯂꯕ ꯃꯅꯤꯄꯨꯔꯤ ꯁ꯭ꯇꯨꯗꯦꯟꯠꯁ ꯌꯨꯅꯤꯌꯟ ꯁꯤꯜꯆꯔ ꯑꯗꯨꯅ ꯃꯄꯨꯡ ꯃꯔꯩ ꯐꯥꯔꯛꯇꯨꯅ ꯑꯩꯈꯣꯏꯒꯤ ꯋꯥꯈꯜꯂꯣꯟꯒꯤ ꯃꯤꯠꯌꯦꯡ ꯃꯈꯥꯗ, ꯍꯥꯏꯕꯗꯤ ꯑꯩꯈꯣꯏꯅ ꯁꯥꯟꯅ ꯃꯇꯝꯗ ꯋꯥꯈꯜ ꯈꯟꯈꯤ, ꯑꯩꯈꯣꯏꯁꯦ All Assam Manipuri Students Union ꯍꯥꯏꯅ ꯊꯣꯟꯗ꯭ꯔꯒꯗꯤ ꯑꯩꯈꯣꯏꯒꯤ ꯑꯁꯥꯝꯗ ꯂꯩꯔꯤꯕ ꯃꯤꯄꯨꯝ ꯈꯨꯗꯤꯡꯃꯛꯁꯦ ꯀꯣꯟꯕ ꯖꯥꯠꯀꯤ ꯈꯨꯟꯅꯥꯏꯒꯤ ꯑꯣꯏꯅ ꯆꯥꯎꯈꯠꯅꯕ ꯍꯣꯠꯅꯕꯗ ꯊꯦꯡꯅꯒꯗꯧꯕ ꯇꯧꯒꯗꯕ ꯊꯕꯛ ꯊꯧꯔꯝꯁꯤꯡꯁꯦ Only Manipur Students Union Silchar ꯍꯥꯏꯕ ꯊꯣꯜꯂꯒ ꯑꯩꯈꯣꯏ ꯃꯄꯨꯡ ꯐꯥꯕ ꯉꯝꯃꯤ ꯍꯥꯏꯕꯁꯤ ꯋꯥꯈꯜꯂꯣꯟꯗ All Assam Manipuri Students Union ꯍꯥꯏꯕ ꯑꯁꯤꯒꯨꯝꯕ ꯑꯃ ꯁꯦꯝꯅꯕꯒꯤꯗꯃꯛꯇ ꯉꯁꯥꯏꯒꯤ ꯑꯩꯒꯤ ꯃꯥꯡꯗ ꯎꯕꯤꯔꯝꯕ, ꯍꯥꯏꯕꯤꯔꯝꯕ ꯑꯩꯈꯣꯏꯒꯤ ꯇꯥ ꯕꯤꯔꯦꯟꯅ 1978, 79ꯁꯦ ꯃꯥꯏ ꯇꯥꯕꯅꯤ꯫ ꯑꯗꯨꯒ 79ꯗꯒꯤꯅ 81 ꯐꯥꯎꯁꯤꯅ ꯑꯩꯍꯥꯛꯅ ꯍꯦꯛ All Assam Manipuri Students Union ꯍꯥꯏꯗꯨꯅ ꯈ꯭ꯔꯤꯁꯇ ꯀꯨꯝ 1979ꯒꯤ ꯁꯦꯞꯇꯦꯝꯕꯔꯒꯤ ꯇꯥꯡ 21ꯗ ꯗꯤꯁꯇ꯭ꯔꯤꯛ ꯂꯥꯏꯕ꯭ꯔꯦꯔꯤ ꯍꯣꯜꯗ ꯑꯩꯈꯣꯏꯒꯤ ꯃꯅꯤꯄꯨꯔꯤ ꯁ꯭ꯇꯨꯗꯦꯟꯠꯁ ꯌꯨꯅꯤꯌꯟ ꯍꯥꯏꯕ ꯃꯤꯡ ꯑꯁꯦ ꯉꯁꯤꯒꯤ ꯅꯨꯃꯤꯠꯇ ꯑꯩꯈꯣꯏꯅ All Assam Manipuri Students Union ꯍꯥꯏꯗꯨꯅ ꯊꯣꯟꯈꯤꯕꯅꯤ꯫ ꯃꯗꯨꯒꯤꯗꯨꯗ ꯃꯌꯥꯝꯅ ꯅꯨꯡꯁꯤꯕꯤꯗꯨꯅ ꯑꯩꯍꯥꯛꯄꯨ ꯑꯍꯥꯟꯕ ꯖꯦꯅꯔꯦꯜ ꯁꯦꯀ꯭ꯔꯦꯇꯔꯤ ꯑꯣꯏꯅ ꯈꯟꯕꯤꯈꯤ꯫ ꯑꯗꯨꯒ ꯑꯩꯒ ꯎꯃꯤꯟꯅꯈꯤꯕ ꯃꯇꯝꯗꯨꯗ ꯃꯌꯥꯝꯅ ꯅꯨꯡꯁꯤꯕꯤꯗꯨꯅ ꯈꯟꯕꯤꯈꯤꯕ ꯄ꯭ꯔꯦꯁꯤꯗꯦꯟꯠ ꯑꯗꯨꯗꯤ ꯁꯣꯔꯣꯛꯈꯥꯏꯕꯝ ꯅꯟꯗꯀꯤꯁꯣꯔ ꯀꯧꯏ꯫ ꯃꯍꯥꯛ ꯂꯣ ꯀꯣꯂꯦꯖꯅꯤ, ꯑꯗꯨꯒ ꯍꯦꯗꯃꯥꯁꯇꯔ, ME ꯁ꯭ꯀꯨꯜꯒꯤ ꯍꯦꯗꯃꯥꯁꯇꯔ ꯑꯃ ꯑꯣꯏꯅ ꯃꯍꯥꯛ ꯔꯤꯇꯥꯌꯔ ꯇꯧꯈꯤ꯫ ꯑꯗꯨꯒ ꯑꯩꯍꯥꯛ ꯏꯁꯥꯃꯛꯅ ꯁ꯭ꯇꯦꯠ ꯕꯦꯡꯛ ꯑꯣꯐ ꯏꯟꯗꯤꯌꯥꯒꯤ ꯑꯣꯐꯤꯁꯥꯔ ꯑꯃ ꯑꯣꯏꯅ ꯔꯤꯇꯥꯌꯔ ꯑꯣꯏ꯫ ꯑꯗꯣ ꯑꯩꯅ ꯌꯥꯝꯅ ꯅꯨꯡꯉꯥꯏꯖꯕ ꯐꯣꯡꯗꯣꯛꯆꯅꯤꯡꯕꯗꯤ ꯉꯁꯥꯏꯒꯤ ꯈꯨꯟꯅꯥꯏ ꯑꯁꯤ ꯑꯍꯣꯡꯕ ꯀꯌꯥ ꯅꯥꯏ꯫ ꯑꯅꯧ ꯑꯅꯧꯕ ꯃꯈꯜꯒꯤ ꯊꯕꯛ ꯊꯧꯔꯝ ꯄꯥꯏꯈꯠꯇꯨꯅ ꯃꯌꯥꯝ ꯑꯁꯦ ꯀꯔꯝ ꯍꯥꯏꯅ ꯀꯔꯝꯕ ꯑꯍꯦꯟꯕ ꯐꯤꯕꯝꯗ ꯀꯔꯤ ꯊꯕꯛ ꯆꯪꯁꯤꯜꯂꯒ ꯈꯨꯟꯅꯥꯏ ꯆꯥꯎꯈꯠꯀꯗꯒꯦ ꯍꯥꯏꯕꯒꯤ ꯑꯗꯨꯒꯨꯝꯂꯕ ꯈꯣꯡꯆꯠ ꯑꯗꯨꯗ ꯉꯁꯤ 1978ꯇꯒꯤ ꯍꯧꯗꯨꯅ 2025ꯀꯤ ꯉꯁꯤꯒꯤ ꯑꯁꯤꯒꯨꯝꯂꯕ ꯅꯨꯃꯤꯠ ꯑꯁꯤ ꯐꯥꯎꯕꯗ ꯑꯍꯣꯡꯕ ꯀꯌꯥ ꯂꯥꯛꯏꯕꯁꯦ, ꯃꯁꯤꯒꯤ ꯃꯅꯨꯡꯗ ꯑꯩꯈꯣꯏꯅ ꯃꯃꯥꯡꯉꯩꯗ ꯇꯧꯈꯤꯗ꯭ꯔꯤꯕ ꯅꯤꯉꯣꯜ ꯆꯥꯛꯀꯧꯕ ꯍꯥꯏꯕ ꯊꯧꯔꯝ ꯑꯁꯦ ꯑꯩꯈꯣꯏ ꯇꯧꯗꯨꯅ ꯂꯥꯛꯈꯤꯗꯦ꯫ ꯑꯁꯤꯒꯨꯝꯂꯕ ꯀꯃꯟꯂꯤ ꯑꯣꯏꯕ ꯃꯥꯏꯄꯥꯅ ꯆꯍꯤ 1-2 ꯃꯃꯥꯡꯗꯒꯤ ꯈꯔ ꯈꯔ ꯍꯧꯔꯦ꯫ ꯑꯗꯨꯒꯤ ꯃꯇꯨꯡꯗ ꯑꯣꯜ ꯑꯁꯥꯝ ꯃꯅꯤꯄꯨꯔ ꯁ꯭ꯇꯨꯗꯦꯟꯠꯁꯀꯤ ꯂꯈꯤꯄꯨꯔ ꯗꯤꯁꯇ꯭ꯔꯤꯛ ꯑꯃꯗꯤ ꯑꯇꯣꯞ ꯑꯇꯣꯞꯄ ꯍꯟꯗꯛꯁꯨ ꯅꯥꯏꯅ ꯇꯧꯔꯦ꯫ ꯃꯗꯨꯅ ꯑꯩꯈꯣꯏ ꯃꯊꯪ ꯃꯊꯪ ꯇꯧꯗꯨꯅ ꯂꯥꯛꯏ꯫ ꯑꯁꯤꯗ ꯑꯩꯅ ꯄꯟꯅꯤꯡꯕ ꯋꯥꯐꯝꯗꯤ, ꯑꯩꯈꯣꯏꯅ ꯉꯁꯤ ꯇꯧꯔꯤꯕ ꯊꯧꯔꯝ ꯑꯁꯦ, ꯃꯁꯤꯒꯤ ꯆꯞ ꯆꯥꯕ ꯅꯨꯡꯒꯤ ꯑꯣꯏꯕ ꯋꯥꯈꯜꯂꯣꯟ ꯑꯁꯦ ꯑꯩꯅ ꯃꯌꯥꯝꯗ ꯐꯥꯎꯍꯟꯅꯤꯡꯕꯗꯨꯅꯤꯗ꯫ ꯐꯥꯎꯍꯟꯅꯤꯡꯕꯒꯤ ꯑꯔꯊꯗꯤ, ꯑꯩꯈꯣꯏ ꯊꯕꯛ ꯑꯃ ꯇꯧꯔꯒ, ꯐꯪꯁꯟ ꯑꯃ ꯇꯧꯔꯒ, ꯐꯪꯁꯟꯗꯨꯒꯤ ꯑꯔꯊꯁꯦ ꯈꯪꯅ ꯑꯩꯈꯣꯏꯅ ꯃꯗꯨꯒꯤ ꯊꯕꯛ ꯊꯧꯔꯝꯗꯨꯒꯤ ꯉꯁꯤ ꯊꯦꯡꯅꯔꯤꯕꯁꯤꯗ ꯅꯠꯇꯕ, ꯇꯨꯡꯗ ꯂꯥꯛꯀꯗꯕ ꯁꯃꯥꯖꯀꯤ, ꯈꯨꯟꯅꯥꯏꯒꯤ, ꯑꯩꯒꯤ ꯖꯥꯇꯤꯒꯤ ꯑꯣꯏꯕ ꯊꯕꯛ ꯊꯧꯔꯝ ꯀꯌꯥꯗ ꯃꯃꯤ ꯇꯥꯗꯨꯅ ꯂꯩꯍꯧꯒꯗꯕ ꯑꯗꯨꯒꯨꯝꯂꯕ ꯋꯥꯈꯜ ꯑꯃ ꯆꯦꯜꯂꯒ ꯊꯕꯛ ꯊꯧꯔꯝ ꯑꯁꯦ ꯃꯄꯨꯡ ꯐꯥꯅ ꯄꯥꯡꯊꯣꯛꯄꯗꯨꯗ ꯑꯩꯈꯣꯏꯅ ꯃꯌꯥꯝꯒꯤ ꯋꯥꯈꯜꯂꯣꯟꯗ, ꯃꯌꯥꯝꯗ ꯑꯩ ꯉꯁꯤ ꯋꯥꯈꯜꯂꯣꯟꯁꯤ ꯊꯝꯕꯤꯗꯨꯅ ꯃꯌꯥꯝꯕꯨ ꯁꯃꯥꯖꯀꯤ ꯈꯨꯟꯅꯥꯏꯒꯤ ꯁꯦꯕꯥ ꯇꯧꯕꯗ ꯁꯔꯨꯛ ꯌꯥꯍꯟꯅꯤꯡꯉꯤꯕꯁꯤ꯫ ꯑꯗꯨꯅ ꯑꯩ ꯃꯇꯦꯛꯇ ꯄꯟꯖꯔꯝꯒꯦꯀꯣ, ꯉꯁꯥꯏ ꯉꯁꯤ ꯑꯩ ꯃꯥꯡꯗ ꯃꯌꯥꯝ ꯂꯣꯏ ꯈꯪꯂꯝꯕ ꯌꯥꯏ, ꯈꯪꯗꯕ ꯌꯥꯏ꯫ ꯅꯤꯉꯣꯜ ꯆꯥꯛꯀꯧꯕꯁꯤ ꯀꯃꯥꯏꯅ ꯇꯧꯅ ꯂꯥꯛꯈꯤꯒꯦ ꯍꯥꯏꯕꯁꯦ ꯃꯌꯥꯝꯗ ꯈꯤꯇꯪ ꯑꯩ ꯄꯟꯖꯔꯝꯒꯦ꯫ ꯅꯣꯡꯗꯥ ꯂꯥꯏꯔꯦꯝꯕꯤ ꯄꯥꯈꯪꯕꯅ ꯑꯩꯈꯣꯏꯒꯤ ꯃꯅꯤꯄꯨꯔꯗ ꯄꯥꯜꯂꯤꯉꯩ ꯃꯇꯝꯗꯨꯗ ꯃꯩꯇꯩꯒꯤ ꯑꯗꯨꯒꯨꯝꯂꯕ ꯅꯤꯉꯣꯜ ꯆꯥꯛꯀꯧꯕꯁꯦ, ꯃꯁꯤ ꯅꯤꯉꯣꯜꯅ ꯆꯥꯛ ꯀꯧꯔꯝꯃꯤꯉꯩ ꯃꯇꯝꯗꯨꯗ ꯅꯣꯡꯗꯥ ꯂꯥꯏꯔꯦꯝꯕꯤ ꯄꯥꯈꯪꯕꯒꯤ ꯂꯩꯃꯔꯦꯟꯕꯤ, ꯂꯩꯃꯔꯦꯟꯕꯤ ꯑꯁꯦ, ꯃꯍꯥꯛꯁꯦ ꯂꯩꯁꯅꯥꯁꯦ, ꯃꯍꯥꯛꯁꯦ ꯃꯥꯒꯤ ꯃꯕꯨꯡ ꯑꯃ ꯂꯩꯖꯩ꯫ ꯃꯕꯨꯡ ꯑꯃ ꯂꯩꯖꯕꯁꯦ, ꯃꯁꯤ ꯃꯇꯝ ꯀꯨꯏꯅ ꯃꯗꯨꯗ ꯅꯤꯡꯊꯧ ꯑꯣꯏꯕ ꯑꯃꯗꯤ ꯅꯤꯡꯊꯧꯁꯤꯒꯤ ꯃꯥꯒꯤ ꯃꯃꯥꯏ ꯊꯣꯛꯑꯦ꯫ ꯍꯥꯏꯔꯤꯕ ꯀꯣꯏꯔꯦꯡꯂꯣꯟ ꯑꯁꯦ ꯃꯁꯤ ꯑꯩꯈꯣꯏꯒꯤ ꯃꯇꯝꯗꯨꯗ ꯃꯍꯥꯛꯅ ꯃꯣꯏꯔꯥꯡꯗ ꯂꯩꯕꯅꯤ꯫ ꯑꯗꯨꯅ ꯍꯥꯏꯔꯤꯕ ꯀꯨꯏꯅ ꯃꯄꯨ ꯃꯧꯄ꯭ꯋꯥ ꯃꯆꯦ ꯃꯆꯟꯁꯤꯡ ꯎꯅꯗꯕꯒꯤ ꯃꯇꯝꯗꯨꯗ ꯅꯤꯡꯊꯧꯁꯤꯗ ꯂꯩꯁꯅꯥꯅ ꯍꯥꯏꯖꯕꯗꯒꯤ ꯃꯕꯨꯡꯁꯤ ꯎꯅꯒꯦ ꯍꯥꯏꯅ ꯍꯥꯏꯖꯕꯗꯒꯤ ꯃꯇꯝꯗꯨꯗ ꯃꯍꯥꯛꯀꯤ ꯃꯕꯨꯡꯁꯤꯒꯤ ꯃꯥꯒꯤ ꯋꯥꯈꯜꯂꯣꯟꯁꯤ ꯃꯥꯅ ꯀꯔꯤ ꯈꯟꯒꯦ ꯍꯥꯏꯗ, ꯃꯕꯨꯡꯁꯤꯅ ꯍꯟꯗꯛ ꯃꯇꯝꯗꯨꯗ ꯀꯩꯗꯧꯔꯦ ꯍꯥꯏꯗ, ꯃꯥꯒꯤ ꯃꯆꯟꯅꯨꯄꯤꯁꯤꯅ ꯃꯕꯨꯡꯁꯤ ꯀꯧꯏ꯫ ꯑꯁꯤꯗꯤ ꯑꯍꯥꯟꯕꯗ ꯄꯤꯕꯥ ꯆꯥꯛꯀꯧꯔꯝꯃꯤ꯫ ꯑꯩꯈꯣꯏ ꯄꯤꯕꯥ ꯆꯥꯛꯀꯧꯔꯝꯕꯁꯦ ꯃꯁꯤ ꯇꯨꯡꯗ ꯃꯍꯥꯔꯥꯖ ꯆꯟꯗ꯭ꯔꯀꯤꯔꯇꯤꯒꯤ ꯃꯇꯝꯗ ꯄꯤꯕꯥꯅ ꯆꯥꯛꯀꯧꯕꯒꯤ ꯃꯍꯨꯠꯇ ꯅꯤꯉꯣꯜꯅ ꯆꯥꯛ ꯀꯧꯕ ꯍꯥꯏꯗꯅ ꯃꯁꯤ ꯈꯦꯠꯅꯕ ꯂꯥꯛꯄꯅꯤ꯫ ꯃꯔꯝꯗꯤ ꯀꯨꯏꯅ ꯃꯆꯤꯟ ꯃꯅꯥꯎ ꯎꯅꯗꯕ ꯅꯤꯡꯊꯧ ꯑꯃ ꯑꯣꯏꯕꯒꯤ ꯅꯤꯡꯊꯧ ꯀꯣꯅꯨꯡꯒꯤ ꯆꯠꯅ ꯂꯣꯟꯆꯠ ꯉꯥꯛꯄꯒꯤ ꯇꯣꯉꯥꯟꯕ ꯊꯕꯛ ꯊꯧꯔꯝ ꯈꯧꯔꯥꯏ ꯀꯌꯥ ꯂꯩꯕꯅꯤꯅ ꯀꯥꯡꯊꯣꯟꯗ ꯆꯠꯄ ꯌꯥꯕ ꯑꯗꯨꯒꯨꯝꯕ ꯍꯥꯟꯅ ꯅꯤꯡꯊꯧ ꯍꯥꯏꯖꯔꯒ ꯑꯩꯍꯥꯛ ꯑꯩꯒꯤ ꯏꯕꯨꯡ ꯑꯁꯦ ꯎꯅꯖꯅꯤꯡꯉꯤ ꯍꯥꯏꯕ ꯃꯇꯝꯗ ꯃꯗꯨꯒꯤ ꯋꯥꯈꯜꯂꯣꯟꯗꯣ ꯑꯩꯈꯣꯏꯅ ꯃꯃꯥꯡꯗ ꯊꯦꯡꯅꯈ꯭ꯔꯕꯅꯤꯅ ꯍꯧꯖꯤꯛ ꯑꯩꯈꯣꯏꯅ ꯑꯃꯨꯛꯀ ꯑꯃꯨꯛ ꯃꯥꯅ ꯀꯩꯗꯧꯔꯤꯒꯦ ꯍꯥꯏꯗ ꯃꯍꯥꯛꯅ ꯍꯧꯖꯤꯛ ꯅꯤꯡꯊꯧꯁꯤꯅ ꯌꯥꯕꯤꯕꯗꯒꯤ ꯍꯥꯏꯔꯤꯕ ꯆꯠꯅ ꯂꯣꯟꯆꯠ ꯑꯁꯦ ꯑꯩꯈꯣꯏ ꯍꯧꯖꯤꯛ ꯃꯕꯨꯡ ꯃꯧꯄ꯭ꯋꯥꯅ ꯑꯩꯈꯣꯏꯒꯤ ꯅꯤꯉꯣꯜ ꯑꯣꯏꯕꯤꯁꯤꯡꯕꯨ ꯆꯥꯛ ꯀꯧꯕꯁꯨ ꯍꯧꯈꯤꯕꯗꯒꯤ ꯅꯤꯉꯣꯜ ꯆꯥꯛꯀꯧꯕ ꯍꯥꯏꯗꯅ ꯀꯧꯈꯤꯕꯅꯤ꯫ ꯊꯣꯛꯈꯤꯕꯅꯤ꯫ ꯃꯁꯤꯗꯒꯤ ꯈꯦꯠꯅꯕ ꯑꯅꯤꯁꯨꯕ ꯁ꯭ꯇꯦꯞꯇ ꯂꯥꯛꯈꯤꯕꯁꯦ꯫ ꯑꯗꯣ ꯑꯁꯤꯗ ꯑꯩꯅ ꯋꯥꯐꯝ ꯑꯃꯗ ꯃꯥꯅ ꯉꯁꯥꯏꯒꯤ ꯃꯕꯨꯡꯁꯤꯅ ꯆꯥꯛ ꯀꯧꯕ ꯃꯇꯝꯗ ꯑꯩꯈꯣꯏꯒꯤ ꯂꯩꯁꯅꯥꯁꯤꯗ ꯃꯍꯥꯛꯅ ꯃꯌꯨꯝꯗꯒꯤ ꯃꯥꯅ ꯀꯔꯤꯒꯨꯝꯕ ꯄꯣꯠ ꯈꯔ ꯄꯨꯊꯣꯛꯄꯤꯔꯛꯈꯤ ꯃꯆꯟꯅꯨꯄꯤꯒꯤꯗꯃꯛꯇ ꯑꯃꯗꯤ ꯃꯥꯒꯤ ꯍꯥꯏꯔꯤꯕ ꯅꯤꯡꯊꯧꯒꯤꯗꯃꯛꯇ ꯈꯨꯗꯣꯜ ꯑꯣꯏꯕ ꯌꯥꯕ ꯄꯣꯠꯁꯦ ꯃꯥꯒꯤ ꯌꯨꯝꯗꯒꯤ ꯊꯣꯛꯄ ꯄꯣꯠꯁꯦ ꯑꯅꯤꯈꯛ ꯄꯤꯔꯛꯈꯤ꯫ ꯑꯅꯤꯁꯤ ꯀꯩꯅꯣ ꯍꯥꯏꯕꯗ, ꯑꯃꯅ ꯑꯩꯈꯣꯏꯒꯤ ꯐꯧ ꯑꯃꯨꯕꯤ, ꯌꯨꯝꯗ ꯑꯣꯏꯕ ꯄꯣꯠ, ꯐꯧ ꯑꯃꯨꯕꯤ, ꯍꯧꯖꯤꯛꯅ ꯆꯥꯛꯍꯥꯎ ꯍꯥꯏꯅ ꯈꯪꯅꯔꯕ ꯑꯁꯤꯒꯨꯝꯂꯕ ꯃꯅꯝ ꯅꯨꯡꯁꯤꯕ ꯆꯥꯛꯍꯥꯎ ꯑꯗꯨ ꯇꯝꯂꯛꯈꯤ꯫ ꯑꯗꯨꯒ ꯑꯁꯦꯡꯕ ꯌꯨꯝꯗ ꯍꯧꯕ ꯎꯍꯩ ꯈꯔꯒ ꯂꯣꯏꯅꯅ ꯄꯤꯔꯛꯈꯤ꯫ ꯑꯩ ꯃꯁꯤ ꯋꯥꯐꯝ ꯄꯟꯖꯅꯤꯡꯉꯤꯁꯦ, ꯑꯩꯈꯣꯏꯅ ꯉꯁꯤ ꯇꯧꯔꯤꯕ ꯃꯌꯥꯝꯁꯨ ꯇꯥꯟꯅꯔꯦ, ꯃꯅꯤꯄꯨꯔꯗ ꯑꯩꯈꯣꯏꯅ ꯅꯤꯉꯣꯜ ꯆꯥꯛꯀꯧꯕꯗ ꯀꯔꯤ ꯇꯧꯔꯤ, ꯀꯔꯝꯍꯥꯏꯅ ꯑꯩꯈꯣꯏꯒꯤ ꯄꯣꯠ ꯆꯩ ꯇꯝꯅꯕꯒꯤ ꯐꯤꯕꯝꯁꯦ ꯍꯦꯟꯗꯥꯟꯅꯕꯒꯤ ꯃꯑꯣꯡꯗ ꯆꯠꯅꯔꯤꯕꯁꯦ, ꯃꯁꯦ ꯃꯇꯝꯗꯨꯗ ꯃꯥꯅ ꯃꯄꯨꯗꯨꯅ ꯃꯥꯅ ꯃꯌꯨꯝꯗ ꯍꯧꯖꯕ ꯄꯣꯠ ꯈꯔ ꯃꯆꯟꯅꯨꯄꯤꯗ ꯅꯨꯡꯁꯤꯅ ꯄꯤꯕꯗꯣ, ꯃꯗꯨ ꯃꯆꯟꯅꯨꯄꯤꯗꯨ ꯄꯦꯟꯗꯨꯅ ꯑꯗꯨꯝ ꯃꯄꯨꯡ ꯃꯄꯥꯒꯤ ꯃꯔꯤꯗꯣ ꯑꯃꯠꯇ ꯇꯠꯅꯗꯅ ꯇꯨꯡ ꯐꯥꯎꯕꯗ ꯂꯩꯃꯤꯟꯅꯕꯒꯤ ꯃꯗꯨꯒꯤ ꯋꯥꯈꯜꯂꯣꯟꯗꯣ ꯑꯩꯈꯣꯏ ꯑꯍꯦꯟꯕ, ꯀꯥ ꯍꯦꯟꯕ, ꯑꯇꯩ ꯌꯥꯝꯅ ꯍꯦꯟꯅ ꯍꯥꯏꯗꯤ ꯍꯦꯟꯗꯥꯟꯅꯕꯒꯤ ꯃꯑꯣꯡꯗ ꯇꯥꯟꯅꯗꯅ ꯏꯆꯝ ꯆꯝꯕ ꯈꯨꯗꯣꯜꯄꯣꯠ ꯈꯔ, ꯉꯝꯖꯕ ꯈꯔ ꯄꯤꯅꯗꯨꯅ ꯑꯩꯈꯣꯏ ꯍꯔꯥꯎ ꯅꯣꯛꯅ ꯂꯣꯏꯅꯅ ꯃꯕꯨꯡ ꯃꯆꯧ ꯃꯧꯄ꯭ꯋꯥ ꯃꯆꯦꯁꯤꯡꯗꯣ ꯀꯨꯏꯅ ꯎꯅꯔꯨꯗꯕꯒꯤ ꯋꯥꯈꯜꯂꯣꯟ ꯑꯁꯦ ꯅꯨꯡꯉꯥꯏꯅ ꯍꯔꯥꯎꯅ ꯅꯣꯛꯅ ꯄꯨꯟꯁꯤ ꯅꯨꯡꯁꯥꯡꯅ ꯂꯩꯕꯒꯤ ꯋꯥꯈꯜꯂꯣꯟꯗ ꯋꯥꯔꯤ ꯋꯥꯇꯥꯏ ꯁꯥꯟꯅꯕꯒꯤ ꯐꯤꯕꯝꯁꯦ ꯑꯩꯈꯣꯏ ꯃꯥꯡꯍꯟꯒꯨꯝꯁꯤ ꯍꯥꯏꯕꯁꯦ ꯃꯁꯤ ꯑꯩꯅ ꯄꯟꯖꯅꯤꯡꯏ꯫ ꯑꯔꯣꯏꯕꯗ ꯉꯁꯤꯒꯤ ꯃꯤꯐꯝ ꯑꯁꯤꯒ ꯃꯔꯤ ꯂꯩꯅꯅ ꯉꯁꯥꯏ ꯑꯩꯈꯣꯏꯒꯤ ꯑꯣꯖꯥ ꯃꯅꯤꯀꯥꯟꯇꯅꯁꯨ, ꯑꯣꯖꯥ ꯀꯦꯟꯆꯥꯅꯁꯨ ꯋꯥꯐꯝ ꯈꯔ ꯊꯝꯕꯤꯈ꯭ꯔꯦ꯫ ꯊꯝꯕꯤꯈ꯭ꯔꯤꯕꯁꯤꯡꯒꯤ ꯃꯅꯨꯡꯗ ꯑꯩꯍꯥꯛ ꯑꯃꯨꯛ ꯈꯖꯤꯛꯇꯪ ꯌꯥꯝꯅ ꯃꯌꯦꯛ ꯁꯦꯡꯅ ꯍꯥꯏꯖꯒꯦ ꯍꯥꯏꯅ ꯈꯟꯖꯕꯅꯤ꯫ ꯋꯥꯔꯧꯕꯤꯔꯣꯏ ꯈꯟꯖꯩ꯫ ꯃꯌꯥꯝꯅ ꯑꯌꯥꯕ ꯂꯧꯖꯔꯒ ꯃꯁꯤꯒꯤ ꯋꯥꯐꯝꯁꯤꯃꯇꯪ ꯑꯩ ꯃꯌꯥꯝ ꯃꯐꯝꯗ ꯊꯝꯖꯅꯤꯡꯏ꯫ ꯉꯁꯤ ꯉꯁꯥꯏ ꯇꯤꯅꯩ ꯍꯥꯏꯕ ꯋꯥꯍꯩ ꯑꯃ ꯄꯟꯕꯤꯔꯝꯃꯦ꯫ ꯑꯣꯖꯥꯅꯁꯨ ꯉꯁꯥꯏꯒꯤ ꯈꯨꯜꯂꯛꯇ ꯈꯨꯟꯅꯥꯏꯗ ꯆꯠꯅꯗꯕ ꯑꯍꯦꯟꯕ, ꯍꯥꯏꯗꯤ ꯈꯤꯇꯪ ꯀꯥꯔꯟ ꯑꯣꯏꯕ ꯊꯧꯑꯣꯡ ꯈꯔ ꯇꯥꯗꯅꯕꯒꯤꯗꯃꯛꯇ ꯑꯀꯟꯕ ꯋꯥꯈꯜꯂꯣꯟ ꯑꯃ ꯐꯣꯡꯗꯣꯛꯑꯝꯃꯦ꯫ ꯑꯩꯅ ꯑꯃꯨꯛ ꯃꯁꯤꯗ ꯈꯤꯇꯪ ꯃꯌꯦꯛ ꯁꯦꯡꯅ ꯐꯣꯡꯗꯣꯛꯆꯒꯦ, ꯋꯥꯔꯧꯕꯤꯔꯣꯏ ꯈꯟꯖꯩ꯫ ꯉꯁꯤꯒꯤ ꯑꯩꯈꯣꯏꯒꯤ ꯈꯨꯟꯅꯥꯏꯁꯤꯒꯤ ꯏꯆꯟ ꯏꯆꯦ ꯂꯩꯔꯤꯕꯁꯤꯡꯁꯤꯅ ꯑꯩꯈꯣꯏꯒꯤ ꯃꯅꯨꯡꯗ ꯌꯥꯝꯅ ꯇꯣꯏꯅ ꯍꯧꯖꯤꯛꯁꯨ ꯍꯥꯏꯅꯕ ꯑꯃ ꯌꯥꯎꯔꯦ꯫ ꯃꯔꯝꯗꯤ ꯑꯩꯈꯣꯏꯒꯤ ꯏꯆꯟ ꯏꯆꯦꯁꯤꯡꯁꯦ ꯃꯇꯤꯛ ꯆꯥꯔꯕ ꯃꯇꯝꯗ ꯃꯈꯣꯏꯁꯦ ꯑꯩꯈꯣꯏꯒꯤ ꯈꯨꯟꯅꯥꯏꯗꯒꯤ ꯋꯥꯡꯃ ꯂꯥꯟꯈꯤꯗꯨꯅ, ꯃꯈꯣꯏꯅ ꯋꯥꯡꯃ ꯂꯥꯟꯈꯤꯗꯨꯅ ꯆꯠꯈ꯭ꯔꯕꯗꯤ ꯉꯁꯤ ꯑꯩꯈꯣꯏꯅ ꯉꯁꯤ ꯍꯔꯥꯎꯃꯤꯟꯅꯔꯤꯕ, ꯋꯥꯈꯜ ꯐꯣꯡꯗꯣꯛꯃꯤꯟꯅꯔꯤꯕ, ꯅꯣꯛꯃꯤꯟꯅꯔꯤꯕ, ꯆꯥꯃꯤꯟꯅꯔꯤꯕ, ꯊꯛꯃꯤꯟꯅꯔꯤꯕ ꯈꯔꯁꯦ ꯃꯁꯤ ꯐꯪꯗꯕ ꯌꯥꯏ ꯍꯥꯏꯕꯒꯤ ꯋꯥꯈꯜꯂꯣꯟꯁꯤꯡꯗꯨꯅ ꯑꯩꯅ ꯌꯥꯝꯅ ꯀꯟꯅ ꯑꯄꯤꯜ ꯊꯝꯖꯅꯤꯡꯉꯤꯁꯦ, ꯍꯤꯡꯕꯤꯔꯤꯕ ꯏꯆꯦ ꯏꯆꯟ, ꯏꯃꯥ ꯏꯟꯗꯣꯟ, ꯍꯧꯔꯛꯂꯤꯕ, ꯍꯧꯔꯛꯂꯤꯕꯤ ꯅꯍꯥꯔꯣꯜ ꯈꯨꯗꯤꯡꯃꯛꯅ ꯑꯩꯈꯣꯏꯒꯤ ꯂꯩꯔꯤꯕ ꯄꯨꯕꯥ ꯅꯤꯉꯣꯜꯁꯤꯡ ꯑꯃꯗꯤ ꯄꯨꯕꯥ ꯅꯤꯉꯣꯜꯗ ꯅꯠꯇꯅ ꯑꯩꯈꯣꯏꯒꯤ ꯃꯅꯨꯡꯗ ꯃꯌꯥꯝ ꯉꯁꯤ ꯏꯆꯟ ꯏꯆꯦ ꯍꯥꯏꯅ ꯁꯥꯟꯅꯃꯤꯟꯅꯕꯁꯤꯡꯒꯤ ꯋꯥꯔꯤ ꯁꯥꯟꯅꯔꯤꯕꯁꯤꯡꯁꯤꯅ ꯑꯩꯈꯣꯏ ꯑꯇꯣꯞꯄ ꯖꯥꯇꯤꯗ ꯑꯩꯈꯣꯏꯒꯤ ꯁꯥꯒꯩꯒꯤ ꯃꯤ ꯃꯁꯤꯡ ꯃꯥꯡꯍꯟꯕꯁꯦ ꯃꯁꯤ ꯌꯥꯔꯤꯉꯩ ꯃꯁꯤꯒꯤ ꯋꯥꯈꯜꯂꯣꯟ ꯑꯁꯦ ꯁꯦ ꯑꯩꯈꯣꯏ ꯉꯥꯛꯅ ꯆꯠꯅꯅꯕꯒꯤꯗꯃꯛꯇ ꯃꯌꯥꯝꯅ ꯋꯥꯈꯜ ꯈꯤꯇꯪ ꯃꯨꯟꯅ ꯈꯟꯊꯕꯤꯗꯨꯅ ꯑꯩꯈꯣꯏꯒꯤ ꯈꯨꯟꯅꯥꯏ ꯑꯁꯦ ꯆꯥꯎꯈꯠꯄ ꯂꯝꯕꯤꯗ ꯆꯠꯅꯅꯕꯒꯤꯗꯃꯛꯇ ꯋꯥꯈꯜꯂꯣꯟꯁꯤ ꯃꯌꯥꯝꯗ ꯑꯩꯍꯥꯛꯀꯤ ꯑꯣꯏꯕ ꯋꯥꯈꯜꯂꯣꯟ ꯐꯣꯡꯗꯣꯛꯆꯔꯤ꯫ ꯃꯌꯥꯝ ꯄꯨꯝꯅꯃꯛꯅ ꯑꯩꯈꯣꯏꯒꯤ ꯀꯨꯃꯤ ꯁꯃꯥꯖꯄꯨ ꯈꯨꯟꯅꯥꯏꯕꯨ ꯁꯦꯝꯃꯤꯟꯅꯁꯤ ꯍꯥꯏꯕ ꯋꯥꯈꯜꯂꯣꯟꯁꯤ ꯊꯝꯖꯔꯤ꯫ ꯑꯔꯣꯏꯕꯗ ꯑꯩꯈꯣꯏꯒꯤ ꯑꯥꯝꯁꯨꯁꯦ ꯃꯇꯝ ꯀꯨꯏꯅ ꯍꯤꯡꯗꯨꯅ ꯈꯨꯟꯅꯥꯏ ꯑꯁꯤꯒꯤ ꯃꯇꯦꯡ ꯊꯣꯛꯄ ꯁꯃꯥꯖ ꯁꯦꯕꯥ ꯇꯧꯗꯨꯅ ꯈꯨꯟꯅꯥꯏ ꯑꯁꯤ ꯍꯦꯟꯅ ꯍꯦꯟꯅ ꯆꯥꯎꯈꯠꯄ ꯂꯝꯕꯤꯗ ꯈꯣꯡꯖꯪ ꯆꯪꯁꯤꯟꯕꯗ ꯃꯇꯦꯡ ꯄꯥꯡꯕꯤꯁꯅꯨ ꯍꯥꯏꯗꯨꯅ ꯑꯩꯍꯥꯛꯅ ꯏꯁꯣꯔꯒꯤ ꯃꯐꯝꯗꯁꯨ ꯈꯨꯔꯨꯝꯖꯔꯤ꯫ ꯃꯁꯤ ꯍꯥꯏꯔꯒ ꯑꯩꯍꯥꯛ ꯋꯥꯐꯝ ꯈꯔ ꯑꯁꯤ ꯇꯦꯟꯁꯤꯟꯖꯔꯤ꯫